ꯁꯤ ꯌꯦꯡꯉꯣ, ꯁꯤꯗ ꯇꯝꯅꯕꯁꯤꯡꯁꯦ ꯑꯩꯅ ꯅꯝꯐꯨꯗ ꯐꯥꯔꯒ ꯃꯣꯏꯁꯤꯡꯁꯦ ꯑꯦꯛꯁꯄ꯭ꯂꯣꯔ ꯇꯧꯔꯨꯁꯤ ꯂꯥꯛꯑꯦ꯫ ꯁꯤ ꯌꯨꯝꯁꯤꯗꯕꯨ ꯕꯨꯠꯀꯗꯧꯕ ꯂꯩꯔꯝꯃꯣꯏ꯫ ꯁꯤꯅꯦꯃꯥꯗ ꯌꯥꯎꯕ ꯍꯥꯏꯗꯣ ꯁꯤꯃꯛꯅꯤ꯫ ꯁꯤꯅꯦ, ꯑꯦꯕꯦꯟꯗꯟ ꯍꯥꯎꯁꯀ ꯍꯥꯏꯗꯣ꯫ ꯑꯦꯛꯖꯤꯁ ꯇꯧꯕ ꯖꯥꯠꯅꯤ꯫ ꯃꯣꯏꯅ ꯌꯦꯡꯉꯨꯅꯦ, look at the tires, tiresꯀꯁꯦ ꯁꯨꯃꯥꯏꯅ ꯇꯧꯁꯜꯂꯝꯃꯒ, ꯑꯗꯒꯤ ꯀꯥꯔ ꯀꯩꯅꯣꯒꯁꯤ ꯌꯦꯡꯉꯣ꯫ ꯀꯥꯔꯒ ꯌꯥꯝ ꯂꯩꯌꯦ꯫ ꯑꯁ, ꯑꯁꯤ ꯄꯨꯂꯤꯁ ꯀꯥꯔ ꯁꯥꯏꯀꯣꯒꯤ ꯌꯨꯝꯅꯦ, ꯁꯥꯏꯀꯣꯒꯤ ꯌꯨꯝꯅꯦ꯫ ꯁꯥꯏꯀꯣꯒꯤ ꯌꯨꯝꯅꯦ ꯀ ꯍꯥꯏ꯫ ꯑꯃꯁꯦ ꯀꯤꯔꯤꯁꯦ ꯌꯦꯡꯉꯣ, ꯇꯔꯥꯅꯥ꯫ ꯃꯅꯤꯡ ꯍꯟꯒꯦ꯫ ꯌꯦꯡꯉꯣ, ꯑꯁꯤ ꯌꯦꯡꯉꯣ, ꯁꯤꯒꯁꯤ ꯌꯦꯡꯉꯣ꯫ ꯇꯧꯔꯤ ꯃꯌꯥꯝꯁꯦ ꯌꯦꯡꯉꯣ꯫ ꯅꯨꯡꯗꯥꯡꯗ ꯁꯤ ꯂꯣꯏ ꯊꯧꯗꯣꯛꯑꯝꯗꯣꯏꯅꯤ꯫ ꯚꯨꯠ ꯃꯌꯥꯝ ꯂꯣꯏ ꯊꯧꯗꯣꯛꯑꯝꯗꯣꯏꯅꯤ ꯅꯨꯡꯗꯥꯡꯗꯁꯦ꯫ ꯚꯨꯠ ꯃꯌꯥꯝ ꯊꯧꯗꯣꯛꯑꯝꯗꯣꯏꯅꯦ ꯍꯥꯏꯖꯗ꯭ꯔꯣ? ꯇꯣ ꯃꯣꯏ ꯑꯦꯕꯦꯟꯗꯟ ꯍꯥꯎꯁꯅꯦ ꯍꯥꯏꯗꯣ ꯁꯤ ꯂꯩꯔꯦ ꯇꯣ, ꯁꯤ ꯑꯃꯦꯔꯤꯀꯥꯒꯤ ꯚꯨꯠꯀꯤ ꯌꯨꯝ ꯍꯥꯏꯁꯦ꯫ ꯁꯤꯒꯤꯁꯦ ꯗꯥꯏꯔꯦꯛ ꯊꯦꯡꯅꯕ ꯂꯥꯛꯑꯕ꯫ ꯁꯤ ꯌꯦꯡꯉꯣ, ꯆꯦꯟꯈꯔꯦ ꯍꯧꯖꯤꯛ꯫ ꯍꯥꯏ ꯂꯦꯡꯉꯗꯤ ꯑꯩꯁꯨ ꯍꯣꯠꯇꯅ ꯆꯦꯟꯒꯦ ꯇꯧꯕꯅꯦ, ꯁꯨꯡꯂꯦꯡ ꯂꯦꯡꯗꯦ꯫ ꯂꯦꯡꯗꯦꯍꯦ, ꯅꯣꯏ ꯅꯣꯏ꯫ ꯆꯠꯂꯣꯗ, ꯃꯣꯏ ꯑꯍꯨꯝꯁꯤꯅ ꯑꯩꯈꯣꯏꯗ ꯀꯩꯅꯣ ꯁꯥꯖꯜꯂꯤꯁꯦ ꯌꯦꯡꯉꯣ, ꯑꯉꯥꯎꯕ ꯁꯥꯕꯤꯔꯤꯁꯦ꯫ ꯂꯦꯡꯉꯦ ꯀꯥꯏ ꯍꯥꯏꯖꯟꯗꯅ꯫ ꯁꯤ ꯌꯨꯝ ꯅꯠꯇꯗꯤ ꯀꯩꯅꯣꯕ ꯁꯤꯕꯣ? ꯃꯥꯅꯦ, ꯁꯦꯡꯕ꯫ ꯍꯥ? ꯁꯤ ꯅꯨꯡꯗꯥꯡꯁꯤꯗ ꯑꯁꯤꯗꯒꯤ ꯇꯧꯅ ꯁꯤꯗꯒ ꯊꯣꯡꯅꯥꯎꯁꯤꯗꯒꯤ ꯈꯨꯅꯤ ꯑꯗꯨꯝ ꯆꯦꯜꯂꯗꯤ ꯁꯤꯗꯩꯗ ꯁꯨꯝ ꯇꯨꯁꯟꯅꯁꯤ꯫ ꯁꯤꯗꯩꯗ ꯅꯨꯄꯤ ꯀꯩꯅꯣ, ꯃꯁꯝ ꯑꯁꯥꯡꯕ ꯑꯃ, ꯅꯠꯇꯤꯌꯦ, ꯔꯨꯄꯥꯟꯖꯜꯒ ꯅꯠꯇꯤꯌꯦ꯫ ꯁꯤꯗꯒꯤ ꯍꯤꯡꯆꯥꯕꯤ ꯑꯃ, ꯃꯁꯝ ꯑꯁꯥꯡꯕ ꯑꯃ ꯂꯤꯊꯣꯔꯛꯑꯗꯤ ꯈꯨꯅꯤ ꯀꯃꯥꯏꯅ ꯇꯧꯁꯦꯕ? ꯀꯤꯖꯗ꯭ꯔꯣ ꯁꯤꯗꯤ? ꯑꯁꯦꯡꯕꯩ ꯊꯣꯛꯂꯛꯑꯕ ꯀꯃꯥꯏꯅ ꯇꯧꯅꯤ? ꯑꯩ ꯍꯣꯠꯇꯅ ꯆꯦꯟꯕꯅꯦ꯫ ꯃꯈꯨꯅꯤ, ꯑꯩ ꯈꯨꯅꯤ, ꯑꯩꯅꯤ, ꯅꯪꯒꯁꯦ ꯏꯟꯊꯨꯔꯝꯃꯒ ꯍꯥꯏꯕ, ꯑꯀꯣꯏꯅ ꯐꯥꯔꯣ ꯍꯥꯏꯔ ꯑꯩ ꯆꯦꯟꯈꯤꯕꯅꯦ ꯍꯥꯏꯔꯤ ꯑꯩꯁꯨ꯫ ꯃꯈꯥꯗ ꯌꯦꯡꯉ ꯌꯦꯡꯉꯒ ꯆꯠꯂꯨꯀꯣ꯫ ꯄꯨꯔꯥ ꯀꯩꯅꯣꯅꯦ, ꯇ꯭ꯔꯛꯀꯁꯦ꯫ ꯃꯣꯏꯁꯦ ꯃꯤꯗꯤ, ꯃꯣꯏꯁꯦ ꯑꯣꯐꯤꯁꯀꯨꯝꯕꯗꯤ ꯑꯣꯏꯔꯝꯗꯧ ꯃꯥꯜꯂꯦ ꯍꯥꯟꯅ꯫ ꯌꯦꯡꯉꯨꯅꯦ ꯇꯨ꯫ ꯃꯣꯏꯁꯤ ꯑꯣꯏꯜ ꯗ꯭ꯔꯝꯒ ꯂꯩꯔꯤ ꯃꯌꯥꯝꯁꯦ ꯑꯣꯐꯤꯁꯀꯨꯝꯕ ꯑꯣꯏꯔꯝꯗꯧ ꯃꯥꯜꯂꯦꯕ, ꯍꯥꯏꯗꯤ ꯃꯣꯏ ꯃꯤꯜꯗꯨꯒꯤ꯫ ꯑꯗꯨꯒ ꯂꯪꯊꯣꯛꯑꯝꯕꯩ ꯇꯥꯏꯞꯅꯤ꯫ ꯁ꯭ꯀꯣꯔꯦꯜ ꯑꯃꯁꯨ ꯆꯦꯟꯈ꯭ꯔꯦ꯫ ꯁꯤ ꯑꯣꯏꯗꯣꯏꯅꯦꯕ, ꯆꯪꯐꯝꯁꯦ ꯁꯤ ꯑꯣꯏꯗꯣꯏꯅꯦꯕ꯫ ꯅꯠꯇꯦ, ꯑꯁꯣꯝꯒꯤꯁꯦ꯫ ꯁꯣꯝꯒꯤꯁꯤ ꯆꯪꯐꯝꯗꯤ ꯀꯩꯅꯣ ꯇꯧꯔꯦ꯫ ꯁꯤ ꯑꯣꯏꯗꯣꯏꯅꯦ꯫ ꯎꯆꯦꯛ ꯁꯤ ꯃꯃꯥꯡ ꯑꯣꯏꯗꯣꯏꯅꯦ ꯁꯦ꯫ ꯁꯤ ꯑꯣꯏꯗꯣꯏꯅꯦ꯫ ꯃꯣꯏꯁꯦ ꯌꯨꯝ ꯁꯥꯕ ꯂꯣꯏꯁꯟꯗꯕꯅꯤ꯫ ꯅꯠꯇꯦ, ꯃꯣꯏꯁꯦ ꯅꯠꯇꯦ, ꯊꯨꯒꯥꯏꯕ ꯀꯨꯏꯕꯒꯤꯅꯦ, ꯀꯥꯏꯔꯒꯅꯦ꯫ ꯃꯥꯅꯦ, ꯁꯤꯅ ꯃꯃꯥꯡ ꯑꯣꯏꯗꯣꯏꯅꯦ꯫ ꯁꯤꯗꯒꯤ ꯋꯥꯔ ꯈꯠꯅꯔ ꯍꯜꯂꯛꯑꯕ꯭ꯔꯥ ꯈꯪꯗꯦꯅꯦ, ꯁꯥꯏ ꯑꯩꯉꯣꯟꯗ ꯇꯦꯡꯀ ꯃꯥꯟꯗ꯭ꯔꯣ? ꯍꯜꯂꯛꯄꯗ ꯑꯣꯛꯄꯤꯅꯕ ꯂꯩꯇꯗꯅ ꯀꯞꯄꯒ ꯂꯩꯈꯤꯕꯤ ꯃꯥꯜꯂꯦ꯫ ꯃꯊꯟꯗ, ꯍꯥ? ꯃꯊꯤꯗꯣ꯫ ꯁꯤ ꯄꯨꯔꯥ ꯀꯩꯅꯣꯅꯤ꯫ ꯉꯔꯥꯡꯗꯤ ꯀꯩꯅꯣꯒ ꯇꯧꯕꯒꯤ, ꯀꯔꯤ, ꯅꯨꯡꯁꯤꯠꯀ, ꯍꯥꯏꯗꯤ ꯅꯣꯡꯒ ꯃꯪꯕꯒꯤ ꯚꯨꯠ ꯊꯤꯕ ꯊꯣꯛꯂꯛꯑꯦ ꯑꯀꯨꯒ ꯑꯩꯒ꯫ ꯄꯦꯔꯥꯅꯣꯔꯃꯦꯜ ꯏꯟꯚꯦꯁꯇꯤꯒꯦꯇꯔꯅꯤ ꯑꯩꯈꯣꯏꯅꯤ꯫ ꯁꯤ ꯑꯩꯈꯣꯏ ꯁꯤ ꯃꯃꯥꯡꯁꯤꯗ ꯑꯃꯨꯛ ꯑꯀꯥꯏ ꯑꯇꯣꯏ ꯇꯥꯕ ꯌꯨꯝ ꯑꯃ ꯂꯩ꯫ ꯁꯤ ꯑꯃꯨꯛ ꯅꯝꯃꯛꯀꯦ꯫ ꯁꯤ ꯌꯦꯡꯉꯨꯅꯦ, ꯁꯤꯕꯨ ꯀꯩꯅꯣꯒꯁꯦ ꯐꯦꯔꯦ ꯐꯦꯔꯦꯒ ꯍꯥꯏꯔ ꯂꯩꯔꯤꯁꯨ ꯊꯧꯔꯤ ꯃꯥꯟꯕ ꯑꯃꯁꯨ꯫ ꯁꯤꯗꯤ ꯀ꯭ꯔꯥꯏꯝ ꯇꯧꯕ ꯃꯤꯒ ꯍꯥꯠꯂꯀꯥꯟꯗꯅꯦ ꯊꯝꯃꯝꯕꯗꯣ ꯈꯪꯉꯣꯏꯅꯦ꯫ ꯁꯤ ꯃꯐꯝꯁꯦ꯫ ꯑꯗꯨꯝ ꯂꯪꯊꯣꯛꯑꯝꯕ꯫ ꯁꯨꯝ ꯈꯪꯉꯣꯏꯕ꯫ ꯃꯥꯡꯈ꯭ꯔꯦ ꯍꯥꯏꯔ ꯂꯣꯏꯔꯦ꯫ ꯑꯗꯨꯒ ꯃꯣꯏ ꯁꯤ ꯉꯁꯥꯏꯅ ꯃꯤꯜ ꯑꯣꯏꯔꯝꯗꯧ ꯃꯥꯜꯂꯦ꯫ ꯑꯀꯨ ꯅꯪ ꯑꯩꯈꯣꯏꯅꯤ ꯃꯅꯨꯡ ꯆꯪꯉꯗꯤ ꯚꯤꯗꯤꯑꯣꯗꯤ ꯆꯪꯁꯦ ꯌꯥꯔꯣꯏ, ꯑꯍꯨꯝꯁꯦ ꯁꯨꯡꯌꯥ ꯌꯥꯔꯔꯣꯏ ꯆꯪꯁꯦꯕ꯫ ꯌꯦꯡꯉꯨꯅꯦ, ꯃꯊꯛꯀꯁꯦ ꯃꯤꯡꯁꯦꯟꯒꯁꯦ ꯀꯥꯏꯔꯒ ꯌꯦꯡꯉꯨ꯫ ꯃꯊꯛꯁꯦ ꯌꯥꯝ ꯌꯦꯡꯅꯤꯡꯗ꯭ꯔꯣ? ꯁꯤꯗꯤ ꯄꯨꯔꯥ ꯚꯨꯠꯅꯦ꯫ ꯊꯣꯡ ꯃꯆꯥ ꯑꯃ ꯄꯥꯜꯂꯤꯁꯦ ꯁꯤꯗ꯫ ꯊꯣꯡ ꯍꯥꯡꯇꯣꯛꯑ ꯆꯪꯉꯨꯁꯦ ꯍꯥꯏꯕꯅꯦ꯫ ꯌꯦꯡꯗꯤ ꯌꯦꯡꯅꯤꯡꯉꯦꯍꯦ꯫ ꯌꯦꯡꯅꯤ ꯌꯦꯡꯅꯤꯡꯉꯦ ꯍꯥꯏꯁꯦ꯫ ꯁꯤꯗꯒꯤ ꯑꯍꯣꯕꯗꯩ ꯄꯥꯛꯊꯔ ꯌꯦꯡꯁꯦ ꯍꯥꯏꯕ꯭ꯔꯕ? ꯀꯩꯅꯣ ꯌꯦꯡꯉꯨ꯫ ꯀꯩ ꯁ꯭ꯇꯥꯏꯜꯅꯣ? ꯀꯔꯤꯅꯣ ꯌꯦꯡꯉꯨꯅꯦ꯫ ꯃꯤꯜꯒꯨꯝꯕ ꯃꯥꯟꯕ꯭ꯔꯣ? ꯃꯤꯜꯒꯨꯝꯕ ꯃꯥꯜꯂꯤ꯫ ꯌꯦꯡꯉꯨꯅꯦ꯫ ꯃꯣꯏꯒꯤ ꯑꯦꯕꯦꯟꯗꯟ ꯃꯤꯜ ꯀꯥꯏꯗꯨꯅꯦꯕ꯫ ꯑꯀꯣ, ꯁꯤꯗꯤ ꯄꯨꯔꯥ ꯚꯨꯠ ꯃꯀꯣꯟꯅꯦ꯫ ꯀꯩꯝ ꯂꯩꯇꯕ꯭ꯔꯣ? ꯂꯩꯇꯦ꯫ ꯄꯨꯡꯍꯥꯡ ꯍꯥꯡꯉꯦ꯫ ꯑꯗꯨꯒ ꯃꯣꯏ ꯑꯥꯗ ꯑꯦꯇꯤꯛ ꯑꯃ ꯀꯥꯈꯠꯅꯕ ꯀꯩꯔꯥ ꯑꯃ ꯂꯩ, ꯌꯦꯡꯉꯨ꯫ ꯀꯩꯔꯥ ꯑꯃ ꯂꯩ꯫ ꯀꯥꯏꯕꯁꯨ ꯌꯥꯎꯔꯤ ꯅꯠꯇ꯭ꯔꯣ? ꯁꯤꯒꯤ ꯆꯪꯐꯝꯁꯦ ꯊꯣꯡ ꯂꯣꯜꯂꯦ꯫ ꯑꯃ ꯉꯁꯥꯏ ꯖꯤꯡꯒꯅ ꯉꯥꯛꯇꯅꯤ ꯇꯧꯔꯤꯁꯦ꯫ ꯃꯤꯜ ꯃꯥꯜꯂꯦ ꯑꯩ ꯋꯥꯈꯜꯗ꯫ ꯍꯧꯖꯤꯛꯇꯤ ꯑꯗꯨꯝ ꯀꯅꯥꯝꯕꯨ ꯂꯩꯕꯤꯗ꯭ꯔꯕꯗꯣ꯫ ꯑꯩꯈꯣꯏ ꯍꯣꯟꯇꯦꯠ ꯃꯤꯜ ꯀꯌꯥꯝ ꯂꯩꯗꯥꯏꯅꯦ? ꯑꯗꯨꯒꯤ ꯇꯥꯏꯞ꯫ ꯌꯥꯗꯦ, ꯆꯦꯟꯒꯤ꯫ ꯍꯣꯔꯦꯟ ꯉꯁꯥꯏ ꯌꯨꯝꯗ ꯑꯃꯨꯛ ꯌꯦꯡꯉꯨꯁꯦ꯫ ꯃꯅꯤꯡꯂꯣꯝꯗ, ꯃꯃꯥꯡꯂꯣꯝꯗ ꯀꯃꯥꯏꯅ ꯇꯧꯕꯅꯣ? ꯃꯣꯏ ꯑꯃꯨꯛ ꯊꯦꯝꯃ ꯄꯨꯁꯤ꯫ ꯑꯧ꯫ ꯎꯁꯤꯡꯁꯦ ꯌꯦꯡꯉꯣ ꯁꯤ꯫ ꯅꯠꯇꯦ, ꯁꯤꯒꯤ ꯄꯟꯖꯥꯕꯁꯤꯒꯤ ꯀꯩꯅꯣꯔꯕ? ꯃꯥꯒꯤ ꯄ꯭ꯔꯣꯄꯔꯇꯤ ꯃꯥꯟꯗ꯭ꯔꯣ? ꯑꯣꯏ, ꯈꯪꯗꯦ, ꯑꯣꯏꯗꯣꯏꯔꯥ? ꯎ ꯑꯀꯪꯕꯁꯤꯒ, ꯑꯁ, ꯋꯦꯗꯔꯁꯤꯒ ꯊꯤꯅ ꯆꯥꯟꯅꯔ, ꯌꯥꯝ ꯊꯤꯅ ꯃꯥꯜꯂꯖꯥꯠꯅꯤꯀꯣ꯫